ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯟ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯉꯁꯤꯒꯤ ꯃꯔꯨꯑꯣꯏꯕ ꯄꯥꯎꯁꯤꯡ꯫ ꯆꯤꯐ ꯃꯤꯅꯤꯁꯇꯔ ꯋꯥꯏ ꯈꯦꯝꯆꯥꯟꯅ ꯂꯣꯛ ꯚꯕꯟꯗ ꯒꯕꯔꯅꯔ ꯑꯦ ꯀꯦ ꯚꯜꯂꯥꯒ ꯎꯅꯈ꯭ꯔꯦ꯫ ꯐꯦꯕ꯭ꯔꯨꯋꯥꯔꯤ 26ꯀꯤ ꯃꯃꯥꯡꯗ ꯑꯋꯥꯠ ꯑꯄꯥ ꯃꯤꯅꯤꯁꯇꯔꯁꯤꯡ ꯋꯥꯁꯛ ꯂꯧꯗꯨꯅ ꯍꯥꯞꯆꯤꯟꯅꯕ ꯃꯥꯟꯗꯞ ꯈꯟꯕ ꯍꯧꯔꯦ꯫ ꯒꯨꯔꯨꯒ꯭ꯔꯥꯝꯒꯤ ꯃꯦꯗꯥꯟꯇ ꯃꯦꯗꯤꯁꯤꯇꯤ ꯍꯣꯁꯄꯤꯇꯥꯜꯗ ꯂꯥꯏꯀꯠꯅꯔꯛꯈꯤꯕ MLA ꯕꯥꯜꯇꯦ ꯂꯩꯈꯤꯗ꯭ꯔꯕꯔꯥ? ꯆꯍꯤ 30ꯔꯣꯝꯒꯤ ꯃꯇꯨꯡꯗ ꯌꯥꯔꯜ ꯄꯥꯠ ꯃꯍꯧꯁꯥꯒꯤ ꯐꯤꯕꯝꯗ ꯍꯟꯖꯤꯜꯍꯟꯕ ꯉꯝꯂꯦ꯫ ꯎꯆꯦꯛ 3000 ꯍꯦꯟꯅ ꯆꯥꯛꯇꯥꯔꯔꯦ꯫ ꯂꯣꯏꯅꯅ ꯆꯥꯟꯗꯦꯜꯗ AICCꯒꯤ ꯑꯣꯕꯖꯥꯔꯚꯔ ꯌꯥꯎꯅ ꯀꯣꯡꯒ꯭ꯔꯦꯁꯀꯤ SSAꯒꯤ ꯀꯦꯝꯄꯦꯟ ꯄꯥꯡꯊꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯐꯦꯕ꯭ꯔꯨꯋꯥꯔꯤ 26ꯀꯤ ꯃꯃꯥꯡꯗ ꯑꯋꯥꯠꯄ ꯃꯤꯅꯤꯁꯇꯔꯁꯤꯡ ꯋꯥꯁꯛ ꯂꯧꯗꯨꯅ ꯍꯥꯞꯆꯤꯟꯅꯕ ꯃꯥꯟꯗꯞ ꯈꯟꯕ ꯍꯧꯔꯦ꯫ ꯊꯥ ꯑꯁꯤꯒꯤ 4ꯒꯤ ꯅꯨꯃꯤꯗꯥꯡ ꯋꯥꯏꯔꯝꯗ ꯌꯨꯝꯅꯥꯝ ꯈꯦꯝꯆꯥꯟꯕꯨ ꯑꯅꯧꯕ ꯂꯩꯉꯥꯛꯀꯤ ꯆꯤꯐ ꯃꯤꯅꯤꯁꯇꯔ ꯑꯣꯏꯅ ꯋꯥꯁꯛ ꯂꯧꯕꯒ ꯂꯣꯏꯅꯅ ꯃꯍꯥꯛꯀꯤ ꯗꯤꯄꯨꯇꯤ ꯆꯤꯐ ꯃꯤꯅꯤꯁꯇꯔ ꯑꯅꯤ, ꯅꯦꯝꯆꯥ ꯀꯤꯞꯒꯦꯟ ꯑꯃꯁꯨꯡ ꯂꯣꯁꯤ ꯗꯤꯀꯣ ꯌꯥꯎꯅ MLA ꯒꯣꯕꯤꯟꯗꯥꯁ ꯀꯣꯟꯊꯧꯖꯝ ꯑꯃꯁꯨꯡ KH ꯂꯣꯀꯦꯟꯕꯨꯁꯨ ꯀꯦꯕꯤꯅꯦꯠ ꯃꯤꯅꯤꯁꯇꯔꯁꯤꯡ ꯑꯣꯏꯅ ꯋꯥꯁꯛ ꯂꯧꯈ꯭ꯔꯕ ꯃꯇꯨꯡꯗ ꯂꯩꯉꯥꯛ ꯑꯁꯤꯒꯤ ꯋꯥꯠꯍꯧꯔꯤꯕ ꯃꯤꯅꯤꯁꯇꯔꯁꯤꯡ ꯋꯥꯁꯛ ꯂꯧꯗꯨꯅ ꯍꯥꯞꯆꯤꯟꯕꯒꯤ ꯊꯧꯔꯝ ꯊꯥ ꯑꯁꯤꯒꯤ 26ꯇ ꯒꯕꯔꯅꯔ ꯑꯦ ꯀꯦ ꯚꯜꯂꯥꯅ ꯅꯨꯃꯤꯠ ꯈꯔꯅꯤꯒꯤ ꯈꯣꯡꯆꯠꯇ ꯗꯦꯜꯂꯤꯗ ꯆꯠꯇ꯭ꯔꯤꯉꯩꯒꯤ ꯃꯥꯡꯑꯣꯏꯅꯅ ꯄꯥꯡꯊꯣꯛꯅꯕ ꯂꯧꯈꯠꯂꯛꯄ ꯊꯧꯔꯥꯡꯒꯤ ꯃꯅꯨꯡ ꯆꯟꯅ ꯏꯝꯐꯥꯜꯒꯤ ꯂꯣꯛ ꯚꯕꯟ ꯀꯦꯝꯄꯁꯇ ꯊꯧꯔꯝ ꯑꯁꯤꯒꯤꯗꯃꯛ ꯑꯆꯧꯕ ꯃꯥꯟꯗꯞ ꯑꯃ ꯈꯟꯕ ꯍꯧꯈ꯭ꯔꯦ꯫ ꯊꯧꯔꯝ ꯑꯁꯤꯒꯤ ꯃꯥꯡꯑꯣꯏꯅꯅ ꯉꯁꯤ ꯅꯨꯡꯊꯤꯜ ꯄꯨꯡ 5 ꯇꯥꯔꯛꯄꯗ ꯆꯤꯐ ꯃꯤꯅꯤꯁꯇꯔ ꯋꯥꯏ ꯈꯦꯝꯆꯥꯟꯅ ꯂꯣꯛ ꯚꯕꯟꯗ ꯂꯥꯛꯇꯨꯅ ꯒꯕꯔꯅꯔꯒ ꯎꯅꯈ꯭ꯔꯦ꯫ ꯆꯤꯐ ꯃꯤꯅꯤꯁꯇꯔꯅ ꯒꯕꯔꯅꯔꯒ ꯎꯅꯈꯤꯕꯗ ꯃꯍꯥꯛꯀꯤ ꯗꯤꯄꯨꯇꯤ ꯆꯤꯐ ꯃꯤꯅꯤꯁꯇꯔ ꯑꯅꯤ ꯑꯃꯁꯨꯡ ꯃꯤꯅꯤꯁꯇꯔ ꯑꯅꯤ ꯂꯣꯏꯅꯔꯛꯈꯤꯗꯦ꯫ ꯃꯍꯥꯛ ꯃꯊꯟꯇꯒ ꯒꯕꯔꯅꯔꯒ ꯎꯅꯗꯨꯅ ꯃꯤꯅꯤꯠ 20ꯔꯣꯝ ꯋꯥꯔꯤ ꯁꯥꯔꯕ ꯃꯇꯨꯡꯗ ꯆꯤꯐ ꯃꯤꯅꯤꯁꯇꯔ ꯉꯁꯤ ꯅꯨꯡꯊꯤꯜ ꯄꯨꯡ 5ꯒ ꯃꯤꯅꯤꯠ 20ꯂꯣꯝ ꯇꯥꯔꯛꯄꯗ ꯂꯣꯛ ꯚꯕꯟꯗꯒꯤ ꯊꯣꯛꯈꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅ, ꯑꯋꯥꯠꯄ ꯃꯤꯅꯤꯁꯇꯔꯁꯤꯡ ꯋꯥꯁꯛ ꯂꯧꯗꯨꯅ ꯍꯥꯞꯆꯤꯟꯗ꯭ꯔꯤꯉꯩꯒꯤ ꯃꯥꯡꯑꯣꯏꯅꯅ ꯆꯤꯐ ꯃꯤꯅꯤꯁꯇꯔ ꯋꯥꯏ ꯈꯦꯝꯆꯥꯟꯅ ꯗꯤꯜꯂꯤꯗ ꯆꯠꯇꯨꯅ BJPꯒꯤ ꯅꯦꯁꯅꯦꯜ ꯂꯤꯗꯔꯁꯤꯡ ꯑꯃꯁꯨꯡ ꯃꯔꯨꯑꯣꯏꯕ ꯌꯨꯅꯤꯌꯟ ꯃꯤꯅꯤꯁꯇꯔꯁꯤꯡꯒ ꯎꯅꯔꯕ ꯌꯥꯏ ꯍꯥꯏꯔꯤ꯫ ꯆꯤꯐ ꯃꯤꯅꯤꯁꯇꯔꯅ ꯁꯦꯟꯇ꯭ꯔꯦꯜ ꯂꯤꯗꯔꯁꯤꯡ ꯎꯅꯔꯕ ꯃꯇꯨꯡ ꯏꯝꯐꯥꯜꯗ ꯇꯟꯅ ꯍꯜꯂꯛꯇꯨꯅ ꯑꯋꯥꯠꯄ ꯃꯤꯅꯤꯁꯇꯔꯁꯤꯡ ꯍꯥꯞꯆꯤꯟꯅꯕꯒꯤꯗꯃꯛ ꯋꯥꯁꯛ ꯂꯧꯕꯒꯤ ꯊꯧꯔꯝ ꯄꯥꯡꯊꯣꯛꯀꯅꯤ ꯍꯥꯏꯔꯤ꯫ ꯒꯕꯔꯅꯔ ꯑꯦ.ꯀꯦ. ꯕꯂꯥꯅ ꯊꯥ ꯑꯁꯤꯒꯤ 26ꯇ ꯗꯦꯜꯂꯤꯗ ꯆꯠꯂꯕ ꯃꯇꯨꯡ ꯅꯥꯒꯥꯂꯦꯟꯒꯤꯁꯨ ꯃꯥꯅ ꯒꯕꯔꯅꯔ ꯑꯣꯏꯕꯅꯤꯅ ꯍꯜꯂꯛꯄꯒꯤ ꯈꯣꯡꯆꯠꯇ ꯅꯥꯒꯥꯂꯦꯟ ꯂꯣꯝꯗ ꯍꯜꯂꯛꯇꯨꯅ ꯅꯨꯃꯤꯠ ꯈꯔꯅꯤ ꯂꯩꯒꯗꯕꯅ ꯑꯋꯥꯠꯄ ꯃꯤꯅꯤꯁꯇꯔꯁꯤꯡ ꯍꯥꯞꯆꯤꯟꯅꯕꯒꯤꯗꯃꯛ ꯋꯥꯁꯛ ꯂꯧꯕꯒꯤ ꯊꯧꯔꯝ ꯑꯁꯤ ꯃꯍꯥꯛꯅ ꯗꯦꯜꯂꯤ ꯆꯠꯇ꯭ꯔꯤꯉꯩꯗ ꯄꯥꯡꯊꯣꯛꯂꯒꯅꯤ ꯍꯥꯏꯔꯤ꯫ ꯃꯁꯤꯒꯤꯗꯃꯛ ꯉꯁꯤꯗꯒꯤ ꯍꯧꯔꯗꯨꯅ ꯏꯝꯐꯥꯜꯒꯤ ꯂꯣꯛ ꯚꯕꯟꯒꯤ ꯀꯦꯝꯄꯁꯇ ꯑꯆꯧꯕ ꯃꯥꯟꯗꯞ ꯑꯃ ꯈꯟꯒꯠꯄ ꯍꯧꯈ꯭ꯔꯦ꯫ ꯊꯥ ꯑꯁꯤꯒꯤ 4ꯗ ꯑꯅꯧꯕ ꯂꯩꯉꯥꯛꯀꯤ Chief Minister, Deputy Chief Minister ꯑꯅꯤ ꯑꯃꯁꯨꯡ ꯃꯤꯅꯤꯁꯇꯔ ꯑꯅꯤ ꯋꯥꯁꯛ ꯂꯧꯕꯒꯤ ꯊꯧꯔꯝꯗꯤ ꯂꯣꯛ ꯚꯕꯟꯒꯤ ꯗꯔꯕꯥꯔ ꯍꯣꯜꯗ ꯄꯥꯡꯊꯣꯛꯈꯤꯕꯗ ꯅꯠꯇꯅ ꯑꯁꯤꯒꯨꯝꯕ ꯊꯧꯔꯝꯁꯤꯡ ꯑꯁꯤ ꯍꯣꯜ ꯑꯁꯤꯗ ꯃꯍꯧꯁꯥꯗꯒꯤ ꯄꯥꯡꯊꯣꯛꯇꯨꯅ ꯂꯥꯛꯄꯅꯤ꯫ ꯑꯗꯨꯕꯨ ꯍꯧꯖꯤꯛ ꯗꯔꯕꯥꯔ ꯍꯣꯜꯕꯨ ꯁꯦꯝꯖꯤꯟ ꯁꯥꯖꯤꯟꯕꯒꯤ ꯊꯕꯛ ꯆꯠꯊꯔꯛꯄꯅ ꯑꯋꯥꯠꯄ ꯃꯤꯅꯤꯁꯇꯔꯁꯤꯡ ꯍꯥꯞꯆꯤꯟꯅꯕꯒꯤꯗꯃꯛ ꯋꯥꯁꯛ ꯂꯧꯕꯒꯤ ꯊꯧꯔꯝꯗꯤ ꯗꯔꯕꯥꯔ ꯍꯣꯜ ꯑꯁꯤꯗ ꯄꯥꯡꯊꯣꯛꯄꯗ ꯈꯨꯗꯣꯡꯆꯥꯔꯣꯏꯗꯕꯗ ꯅꯠꯇꯅ ꯑꯅꯧꯕ ꯍꯥꯞꯆꯤꯟꯒꯗꯕ ꯃꯤꯅꯤꯁꯇꯔꯁꯤꯡ ꯋꯥꯁꯛ ꯂꯧꯕꯒꯤ ꯊꯧꯔꯝꯗ ꯕꯤꯖꯦꯄꯤꯒꯤ ꯌꯥꯎꯅ ꯁꯦꯟꯇ꯭ꯔꯦꯜ ꯂꯤꯗꯔ ꯈꯔꯁꯨ ꯁꯔꯨꯛ ꯌꯥꯗꯨꯅ ꯄꯥꯛ ꯆꯥꯎꯅ ꯄꯥꯡꯊꯣꯛꯀꯗꯕꯅ ꯃꯥꯟꯗꯞ ꯈꯟꯕ ꯍꯧꯕꯅꯤ ꯍꯥꯏꯔꯤ꯫ ꯑꯗꯨꯝ ꯑꯣꯏꯅꯃꯛ, ꯋꯥꯠꯍꯧꯔꯤꯕ ꯃꯤꯅꯤꯁꯇꯔꯁꯤꯡ ꯍꯥꯞꯆꯤꯜꯂꯛꯄꯗ ꯕꯤꯖꯦꯄꯤ ꯑꯃꯁꯨꯡ ꯃꯁꯤꯒ ꯆꯠꯃꯤꯟꯅꯔꯛꯂꯤꯕ ꯄꯥꯔꯇꯤꯁꯤꯡꯒꯤ ꯑꯦꯝꯑꯦꯜꯑꯦ ꯀꯅꯥ ꯀꯅꯥꯕꯨ ꯃꯤꯅꯤꯁꯇꯔ ꯑꯣꯏꯍꯜꯂꯛꯀꯗꯒꯦ ꯍꯥꯏꯕꯗꯨꯗꯤ ꯆꯤꯐ ꯃꯤꯅꯤꯁꯇꯔꯅ ꯗꯦꯜꯂꯤꯗ ꯁꯦꯟꯇ꯭ꯔꯦꯜ ꯂꯤꯗꯔꯁꯤꯡꯒ ꯎꯅꯕꯗ ꯂꯦꯞꯊꯣꯛꯄꯒ ꯂꯣꯏꯅꯅ Chief Minister, Deputy Chief Minister ꯑꯅꯤ ꯑꯃꯁꯨꯡ ꯃꯤꯅꯤꯁꯇꯔꯁꯤꯡꯅ ꯄꯥꯏꯒꯗꯕ ꯄꯣꯔꯠꯐꯣꯂꯤꯑꯣꯁꯤꯡꯁꯨ ꯗꯦꯜꯂꯤꯗꯒꯤ ꯂꯦꯞꯊꯣꯔꯛꯂꯒꯅꯤ ꯍꯥꯏꯔꯤ꯫ ꯑꯗꯨꯝ ꯑꯣꯏꯅꯃꯛ, ꯉꯁꯤ ꯆꯤꯐ ꯃꯤꯅꯤꯁꯇꯔꯅ ꯒꯕꯔꯅꯔꯒ ꯎꯅꯈꯤꯕꯒꯤ ꯃꯇꯥꯡꯗ ꯂꯣꯛ ꯚꯕꯟꯒꯤ ꯑꯣꯐꯤꯁꯤꯌꯦꯜ ꯑꯣꯏꯕ ꯆꯦꯔꯣꯜ ꯑꯃꯠꯇ ꯊꯣꯔꯛꯈꯤꯗꯦ꯫ ꯁꯨꯞꯅꯇꯒꯤ ꯂꯣꯛ ꯚꯕꯟꯒꯤ ꯁꯣꯁꯤꯌꯦꯜ ꯃꯤꯗꯤꯌꯥ ꯄ꯭ꯂꯦꯠꯐꯣꯔꯝꯗ ꯎꯅꯕꯒꯤ ꯐꯣꯇꯣ ꯈꯛꯇꯃꯛ ꯄꯣꯁꯠ ꯇꯧꯔꯛꯈꯤ꯫ ꯍꯧꯖꯤꯛ ꯃꯈꯥ ꯇꯥꯕ ꯃꯔꯨꯑꯣꯏ ꯄꯥꯎꯁꯤꯡ ꯄꯤꯖꯔꯤ꯫ ꯒꯨꯔꯨꯒ꯭ꯔꯥꯝꯒꯤ ꯃꯦꯗꯥꯟꯇ ꯃꯦꯗꯤꯁꯤꯇꯤ ꯍꯣꯁꯄꯤꯇꯥꯜꯗ ꯂꯥꯏꯀꯠꯅꯔꯛꯈꯤꯕ ꯑꯦꯝꯑꯦꯜꯑꯦ ꯕꯥꯜꯇꯦ ꯂꯩꯈꯤꯗ꯭ꯔꯕꯔꯥ? ꯃꯦ 3, 2023ꯗ ꯀꯨꯀꯤ ꯖꯣꯁꯤꯡꯅ ꯃꯅꯤꯄꯨꯔꯗꯒꯤ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯤ ꯍꯥꯏꯗꯨꯅ ꯃꯤꯇꯩꯗ ꯑꯇꯟꯕꯅ ꯑꯣꯟꯁꯤꯟꯗꯨꯅ ꯍꯤꯡꯁꯥ ꯌꯥꯏꯇꯝꯕꯒꯤ ꯇꯝꯊꯤꯔꯕ ꯂꯥꯟ ꯆꯠꯊꯕ ꯍꯧꯔꯛꯈꯤꯕꯒꯤ ꯊꯪꯅꯕ ꯅꯨꯃꯤꯠ ꯃꯦ 4ꯗ ꯃꯇꯝ ꯑꯗꯨꯒꯤ ꯆꯤꯐ ꯃꯤꯅꯤꯁꯇꯔꯅ ꯄꯥꯡꯊꯣꯛꯄ ꯃꯤꯐꯝꯗ ꯁꯔꯨꯛ ꯌꯥꯔꯨꯔꯒ ꯃꯁꯥꯒꯤ ꯀ꯭ꯋꯥꯔꯇꯔꯗ ꯍꯜꯂꯛꯄꯒꯤ ꯂꯝꯕꯤꯗ ꯁꯛꯈꯪꯗꯕꯁꯤꯡꯅ ꯆꯠꯊꯈꯤꯕ ꯑꯦꯇꯦꯛꯇ ꯁꯣꯛꯄꯗꯒꯤ ꯂꯥꯏꯀꯠꯅꯔꯛꯈꯤꯕ ꯊꯥꯡꯂꯣꯟ ꯑꯦꯁꯦꯝꯕ꯭ꯂꯤ ꯀꯟꯁꯇꯤꯇ꯭ꯋꯦꯟꯁꯤꯒꯤ ꯕꯤꯖꯦꯄꯤꯒꯤ ꯑꯦꯝꯑꯦꯜꯑꯦ ꯃꯨꯡꯖꯥꯒꯤꯟ ꯕꯥꯜꯇꯦ ꯉꯁꯤ ꯅꯨꯃꯤꯗꯥꯡꯋꯥꯏꯔꯝ ꯄꯨꯡ 5ꯒ ꯃꯤꯅꯤꯠ 25ꯔꯣꯝ ꯇꯥꯔꯛꯄꯗ ꯃꯍꯥꯛꯅ ꯂꯥꯌꯦꯡꯂꯛꯈꯤꯕ ꯒꯨꯔꯨꯒ꯭ꯔꯥꯝꯒꯤ ꯃꯦꯗꯥꯟꯇ ꯃꯦꯗꯤꯁꯤꯇꯤ ꯍꯣꯁꯄꯤꯇꯥꯜꯗ ꯀꯟꯕ ꯉꯝꯗꯅ ꯂꯩꯈꯤꯗꯕ꯭ꯔꯥ ꯍꯥꯏꯕꯒꯤ ꯋꯥꯍꯪꯁꯤꯡ ꯍꯪꯅꯔꯛꯂꯤ꯫ ꯃꯍꯥꯛ ꯂꯩꯈꯤꯗ꯭ꯔꯕꯔꯥ ꯍꯥꯏꯕꯒꯤ ꯄꯥꯎ ꯑꯁꯤ ꯀꯟꯐꯥꯔꯝ ꯇꯧꯅꯕ ꯄꯥꯎꯆꯦ ꯑꯁꯤꯒꯤ ꯃꯥꯏꯀꯩꯗꯒꯤ ꯆꯨꯔꯆꯥꯟꯄꯨꯔ ꯗꯤꯁꯇ꯭ꯔꯤꯛ ꯄꯨꯂꯤꯁꯀꯤ SPꯗ ꯇꯦꯂꯤꯐꯣꯟ ꯇꯧꯕꯗ ꯄꯥꯏꯈꯠꯂꯛꯈꯤꯗꯦ꯫ ꯑꯗꯨꯝ ꯑꯣꯏꯅꯃꯛ, ꯆꯨꯔꯆꯥꯟꯄꯨꯔ ꯗꯤꯁꯇ꯭ꯔꯤꯛꯀꯤ ꯏꯟꯐꯣꯔꯃꯦꯁꯟ ꯑꯣꯐꯤꯁꯇꯒꯤ ꯇꯦꯂꯤꯐꯣꯟꯒꯤ ꯈꯨꯠꯊꯥꯡꯗ ꯐꯪꯈꯤꯕ ꯄꯥꯎꯗ ꯃꯍꯥꯛ ꯂꯩꯈꯤꯗ꯭ꯔꯦ ꯍꯥꯏꯕꯁꯤ ꯆꯨꯝꯂꯦ ꯍꯥꯏꯔꯛꯈꯤ꯫ ꯃꯍꯥꯛꯀꯤ ꯍꯛꯆꯥꯡ ꯀꯔꯝꯕ ꯃꯇꯝꯗ ꯄꯨꯔꯛꯇꯨꯅ ꯑꯔꯣꯏꯕ ꯃꯊꯧ ꯃꯉꯝ ꯄꯥꯡꯊꯣꯛꯀꯗꯒꯦ ꯍꯥꯏꯕꯗꯨꯗꯤ ꯈꯪꯕ ꯉꯝꯗ꯭ꯔꯤ ꯍꯥꯏꯔꯛꯈꯤ꯫ ꯑꯗꯨꯝ ꯑꯣꯏꯅꯃꯛ, ꯃꯍꯥꯛꯅ ꯂꯩꯈꯤꯗꯕ ꯂꯥꯏꯌꯦꯡꯁꯪ ꯑꯁꯤꯗꯒꯤ ꯗꯤꯜꯂꯤꯗ ꯂꯩꯕ ꯃꯍꯥꯛꯀꯤ ꯃꯔꯤ ꯃꯇꯥꯁꯤꯡ ꯊꯣꯛꯄ ꯏꯟꯗꯤꯌꯥꯟ ꯔꯦꯚꯤꯅ꯭ꯌꯨ ꯁꯥꯔꯚꯤꯁ, IRSꯀꯤ ꯑꯣꯐꯤꯁꯥꯔ ꯑꯣꯏꯕ ꯕꯨꯡꯖꯥꯃꯣꯜ ꯚꯥꯜꯇꯦꯒꯤ ꯌꯨꯝꯗ ꯄꯨꯔꯛꯂꯕ ꯃꯇꯨꯡꯗ ꯃꯐꯝ ꯑꯗꯨꯗ ꯑꯋꯥꯕ ꯐꯣꯡꯗꯣꯛꯄꯒꯤ ꯃꯤꯐꯝ, ꯀꯣꯟꯗꯣꯂꯦꯟꯁ ꯃꯤꯇꯤꯡ ꯑꯃ ꯄꯥꯡꯊꯣꯛꯀꯅꯤ, ꯑꯗꯨꯒ ꯃꯍꯥꯛꯀꯤ ꯍꯛꯆꯥꯡꯕꯨ ꯃꯍꯥꯛꯀꯤ ꯄꯣꯛꯅꯐꯝ ꯂꯝꯗꯝꯗ ꯄꯨꯔꯛꯅꯕꯒꯤꯗꯃꯛ ꯏꯝꯕꯥꯜꯃꯤꯡ ꯇꯧꯕꯒꯤ ꯊꯕꯛ ꯆꯠꯊꯒꯅꯤ ꯍꯥꯏꯅ ꯐꯣꯡꯗꯣꯔꯛꯈꯤ꯫ ꯑꯗꯨꯕꯨ ꯀꯣꯟꯗꯣꯂꯦꯟꯁ ꯃꯤꯇꯤꯡ ꯑꯗꯨ ꯗꯤꯜꯂꯤꯗ ꯀꯔꯝꯕ ꯃꯇꯝꯗ ꯄꯥꯡꯊꯣꯛꯀꯗꯒꯦ ꯑꯃꯁꯨꯡ ꯃꯍꯥꯛꯀꯤ ꯍꯛꯆꯥꯡꯕꯨ ꯏꯝꯕꯥꯜꯃꯤꯡ ꯇꯧꯒꯗꯒꯦ ꯍꯥꯏꯕꯗꯨꯗꯤ ꯆꯞ ꯆꯥꯅ ꯈꯪꯗ꯭ꯔꯤ ꯍꯥꯏꯔꯛꯈꯤ꯫ ꯂꯥꯏꯕꯛ ꯊꯤꯕ ꯊꯧꯗꯣꯛ ꯑꯗꯨꯗ ꯃꯍꯥꯛ ꯁꯣꯛꯄꯗꯒꯤ ꯅ꯭ꯌꯨ ꯗꯤꯜꯂꯤꯒꯤ ꯇꯣꯉꯥꯟ ꯇꯣꯉꯥꯟꯕ ꯂꯥꯏꯌꯦꯡꯁꯪꯁꯤꯡꯗ ꯆꯍꯤ 2ꯔꯣꯝ ꯂꯥꯌꯦꯡꯂꯕ ꯃꯇꯨꯡ, ꯑꯦꯄ꯭ꯔꯤꯜ 18, 2025ꯗ ꯃꯍꯥꯛꯀꯤ ꯍꯛꯆꯥꯡ ꯈꯔ ꯐꯒꯠꯂꯛꯇꯨꯅ ꯃꯍꯥꯛꯀꯤ ꯂꯣꯏꯅꯕꯤ ꯑꯃꯗꯤ ꯏꯃꯨꯡꯒꯤ ꯃꯤꯑꯣꯏꯁꯤꯡꯒ ꯂꯣꯏꯅꯅ ꯆꯨꯔꯆꯥꯟꯄꯨꯔꯗ ꯂꯩꯕ ꯃꯌꯨꯝꯗ ꯍꯜꯂꯛꯈ꯭ꯔꯕꯅꯤ꯫ ꯑꯗꯨꯕꯨ ꯂꯦꯞꯈꯠꯇꯨꯅ ꯃꯈꯣꯡꯅ ꯆꯠꯄ ꯉꯝꯗꯕꯗꯒꯤ ꯍꯨꯏꯜ ꯆꯤꯌꯥꯔꯗ ꯆꯠꯊꯣꯛ ꯆꯠꯁꯤꯟ ꯇꯧꯔꯛꯈꯤꯕꯅꯤ꯫ ꯆꯩꯔꯛꯁꯤꯗ ꯃꯍꯥꯛ ꯁꯣꯔ ꯍꯣꯟꯕꯗ ꯅꯨꯡꯉꯥꯏꯔꯛꯇꯕꯗꯒꯤ ꯊꯥ ꯑꯁꯤꯒꯤ 8ꯗ ꯆꯤꯐ ꯃꯤꯅꯤꯁꯇꯔꯒꯤ ꯃꯤꯠꯌꯦꯡ ꯃꯈꯥꯗ ꯑꯦꯌꯥꯔ ꯑꯦꯝꯕꯨꯂꯦꯟꯁ ꯑꯃ ꯊꯧꯔꯥꯡ ꯇꯧꯗꯨꯅ ꯃꯍꯥꯛꯅ ꯂꯩꯈꯤꯗꯕ ꯂꯥꯏꯌꯦꯡꯁꯪ ꯑꯁꯤꯗ ꯄꯨꯗꯨꯅ ꯃꯈꯥ ꯇꯥꯅ ꯂꯥꯌꯦꯡꯅꯕ ꯏꯝꯐꯥꯜ ꯑꯦꯌꯥꯔꯄꯣꯔꯠꯇꯒꯤ ꯆꯠꯈꯤꯕꯅꯤ꯫ ꯃꯍꯥꯛꯅ ꯏꯝꯐꯥꯜ ꯊꯥꯗꯣꯛꯇ꯭ꯔꯤꯉꯩꯗ ꯑꯦꯌꯥꯔꯄꯣꯔꯠꯇ ꯆꯤꯐ ꯃꯤꯅꯤꯁꯇꯔ ꯌꯨꯝꯅꯥꯝ ꯈꯦꯝꯆꯥꯟꯅ ꯃꯍꯥꯛ ꯄꯨꯔꯛꯈꯤꯕ ꯑꯦꯝꯕꯨꯂꯦꯟꯁ ꯑꯗꯨꯒꯤ ꯃꯅꯨꯡꯗ ꯀꯥꯈꯠꯇꯨꯅ, "ꯄꯨ ꯚꯥꯜꯇꯦ, ꯅꯥꯕ ꯐꯔꯒ ꯍꯜꯂꯛꯎ, ꯑꯩꯅ ꯅꯍꯥꯛ ꯍꯜꯂꯛꯄ ꯉꯥꯏꯈꯤꯒꯅꯤ" ꯍꯥꯏꯕꯒꯤ ꯋꯥꯈꯜ ꯋꯥꯐꯝ ꯐꯣꯡꯗꯣꯛꯇꯨꯅ ꯃꯍꯥꯛꯀꯤ ꯄꯨꯛꯅꯤꯡ ꯊꯧꯒꯠꯈꯤꯕꯅꯤ꯫ ꯃꯍꯥꯛꯄꯨ ꯆꯨꯔꯆꯥꯟꯄꯨꯔꯗꯒꯤ ꯏꯝꯐꯥꯜ ꯑꯦꯌꯥꯔꯄꯣꯔꯠ ꯇꯝꯅ ꯄꯨꯔꯛꯈꯤꯕꯗ ꯑꯁꯥꯝ ꯔꯥꯏꯐꯜꯁ ꯑꯃꯁꯨꯡ ꯄꯨꯂꯤꯁꯅ ꯆꯦꯛꯁꯤꯟꯅ ꯉꯥꯛ ꯁꯦꯟꯈꯤꯕꯅꯤ꯫ ꯑꯗꯨꯕꯨ ꯕꯤꯁꯅꯨꯄꯨꯔ ꯑꯃꯁꯨꯡ ꯆꯨꯔꯆꯥꯟꯄꯨꯔ ꯗꯤꯁꯇ꯭ꯔꯤꯛ ꯑꯅꯤꯒꯤ ꯇꯥꯏꯅꯐꯝꯗ ꯃꯍꯥꯛꯄꯨ MLA S Premchandra ꯑꯃꯁꯨꯡ T ꯔꯕꯤꯟꯗ꯭ꯔꯣꯅ ꯑꯣꯛꯂꯒ ꯏꯝꯐꯥꯜ ꯑꯦꯌꯥꯔꯄꯣꯔꯠ ꯐꯥꯎꯕ ꯇꯦꯛꯇ ꯀꯥꯏꯗꯅ ꯄꯨꯔꯛꯈꯤꯕꯅꯤ꯫ ꯃꯍꯥꯛ ꯂꯩꯈꯤꯗꯕꯒꯤ ꯄꯥꯎ ꯑꯁꯤ ꯁꯣꯁꯤꯌꯦꯜ ꯃꯤꯗꯤꯌꯥꯒꯤ ꯇꯣꯉꯥꯟ ꯇꯣꯉꯥꯟꯕ ꯄ꯭ꯂꯦꯠꯐꯣꯔꯝꯁꯤꯡꯗꯁꯨ ꯚꯥꯏꯔꯦꯜ ꯑꯣꯏꯔꯛꯈ꯭ꯔꯕꯁꯨ, ꯉꯁꯤ ꯅꯨꯃꯤꯗꯥꯡ ꯄꯨꯡ 9 ꯍꯦꯜꯂꯛꯄ ꯐꯥꯎꯕꯗꯗꯤ ꯃꯅꯤꯄꯨꯔ ꯂꯩꯉꯥꯛꯀꯤ ꯃꯥꯏꯀꯩꯗꯒꯤ ꯅꯠꯇ꯭ꯔꯒꯅ ꯂꯣꯛ ꯚꯕꯟꯒꯤ ꯃꯥꯏꯀꯩꯗꯒꯤ ꯑꯋꯥꯕ ꯐꯣꯡꯗꯣꯛꯄꯒꯤ ꯆꯦꯔꯣꯜ ꯑꯃꯠꯇ ꯊꯣꯔꯛꯄ ꯊꯦꯡꯅꯈꯤꯗꯦ꯫ ꯑꯗꯨꯝ ꯑꯣꯏꯅꯃꯛ, ꯃꯍꯥꯛꯀꯤ ꯍꯛꯆꯥꯡꯕꯨ ꯏꯝꯐꯥꯜ ꯑꯦꯌꯥꯔꯄꯣꯔꯠꯇ ꯄꯨꯔꯛꯄꯗ ꯂꯩꯉꯥꯛꯀꯤ ꯃꯥꯏꯀꯩꯗꯒꯤ ꯁ꯭ꯇꯦꯠꯀꯤ ꯊꯥꯛꯇ ꯃꯄꯨꯡ ꯐꯥꯅ ꯏꯀꯥꯏ ꯈꯨꯝꯅꯕ ꯎꯠꯄ ꯈꯛꯇ ꯅꯠꯇꯅ, ꯃꯍꯥꯛꯀꯤ ꯑꯔꯣꯏꯕ ꯃꯊꯧ ꯃꯉꯝ ꯄꯥꯡꯊꯣꯛꯄꯒꯤ ꯊꯧꯔꯝꯗꯗꯤ ꯂꯩꯉꯥꯛꯀꯤ ꯃꯥꯏꯀꯩꯗꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯃ ꯑꯣꯏꯕꯒꯤ ꯃꯇꯨꯡ ꯏꯟꯅ ꯆꯞ ꯆꯥꯅ ꯄꯥꯡꯊꯣꯔꯛꯀꯅꯤ ꯍꯥꯏꯕꯒꯤ ꯊꯥꯖꯕ ꯂꯩꯔꯤ꯫ ꯆꯩꯔꯛꯁꯤꯗ ꯉꯁꯤ ꯅꯨꯃꯤꯗꯥꯡ ꯄꯨꯡ 9 ꯍꯦꯜꯂꯛꯄ ꯐꯥꯎꯕꯗ ꯆꯨꯔꯆꯥꯟꯄꯨꯔ ꯗꯤꯁꯇ꯭ꯔꯤꯛ ꯏꯟꯐꯣꯔꯃꯦꯁꯟ ꯁꯦꯟꯇꯔꯗꯒꯤ ꯄꯤꯔꯛꯈꯤꯕ ꯄꯥꯎꯒꯤ ꯃꯇꯨꯡ ꯏꯟꯅ, MLA ꯕꯥꯜꯇꯦ ꯂꯩꯈꯤꯗꯦ ꯍꯥꯏꯕꯒꯤ ꯄꯥꯎ ꯑꯁꯤ ꯃꯍꯥꯛꯄꯨ ꯂꯥꯌꯦꯡꯂꯛꯈꯤꯕ ꯂꯥꯌꯦꯡꯁꯪ ꯑꯗꯨꯒꯤ ꯃꯥꯏꯀꯩꯗꯒꯤ ꯑꯣꯐꯤꯁꯤꯌꯦꯜ ꯑꯣꯏꯅꯗꯤ ꯂꯥꯎꯊꯣꯔꯛꯄ ꯂꯩꯇ꯭ꯔꯤ ꯍꯥꯏꯅ ꯐꯣꯡꯗꯣꯔꯛꯂꯤ꯫ ꯆꯍꯤ 30ꯔꯣꯝꯒꯤ ꯃꯇꯨꯡꯗ ꯌꯥꯔꯜ ꯄꯥꯠ ꯃꯍꯧꯁꯥꯒꯤ ꯐꯤꯕꯝꯗ ꯍꯟꯖꯤꯜꯍꯟꯕ ꯉꯝꯂꯦ꯫ ꯎꯆꯦꯛ 3000 ꯍꯦꯟꯅ ꯆꯥꯛꯇꯥꯔꯔꯦ꯫ NS ꯃꯉꯥꯡꯗꯒꯤ꯫ ꯃꯅꯤꯄꯨꯔꯒ ꯍꯧꯗꯣꯛꯃꯤꯟꯅꯔꯛꯄ ꯄꯥꯠ ꯋꯦꯠꯂꯦꯟꯁꯤꯡꯒꯤ ꯃꯅꯨꯡꯗ ꯑꯃ ꯑꯣꯏꯗꯨꯅ ꯍꯦꯛꯇꯔ 78.53 ꯄꯥꯛ ꯆꯥꯎꯕ ꯌꯥꯔꯜ ꯄꯥꯠ ꯑꯁꯤ ꯍꯧꯈꯤꯕ ꯆꯍꯤ 30ꯒꯤ ꯃꯊꯛꯇ ꯄꯥꯠ ꯑꯁꯤꯒꯤ ꯑꯁꯦꯡꯕ ꯃꯁꯛ ꯃꯤꯌꯥꯝꯅ ꯎꯕ ꯐꯪꯂꯛꯇꯅ ꯂꯩꯔꯨꯔꯕ ꯃꯇꯨꯡꯗ ꯉꯁꯤꯗꯤ ꯃꯍꯧꯁꯥꯒꯤ ꯐꯤꯕꯝꯗ ꯍꯟꯖꯤꯜꯂꯛꯄ ꯉꯝꯕꯒ ꯂꯣꯏꯅꯅ ꯆꯍꯤ ꯆꯨꯞꯅ ꯏꯁꯤꯡ ꯇꯨꯡꯂꯦ ꯑꯃꯁꯨꯡ ꯇꯣꯉꯥꯟ ꯇꯣꯉꯥꯟꯕ ꯎꯆꯦꯛ ꯃꯈꯜ 3000 ꯍꯦꯟꯕꯅ ꯆꯥꯛꯇꯥꯐꯝ ꯑꯣꯏꯔꯦ ꯍꯥꯏꯅ ꯃꯅꯤꯄꯨꯔ ꯂꯩꯉꯥꯛꯀꯤ ꯏꯟꯚꯥꯏꯔꯟꯃꯦꯟꯠ ꯑꯦꯟ ꯀ꯭ꯂꯥꯏꯃꯦꯠ ꯆꯦꯟꯖꯀꯤ ꯗꯤꯔꯦꯛꯇꯔ ꯗꯥꯛꯇꯔ T ꯕ꯭ꯔꯖꯀꯨꯃꯥꯔꯅ ꯄꯥꯎꯆꯦ ꯑꯁꯤꯗ ꯐꯣꯡꯗꯣꯔꯛꯂꯤ꯫ ꯌꯥꯔꯜ ꯄꯥꯠꯅ ꯑꯣꯏꯐꯝ ꯊꯣꯛꯄ ꯃꯁꯥꯒꯤ ꯁꯛꯇꯝꯗ ꯍꯟꯖꯤꯜꯂꯛꯄꯒ ꯃꯔꯤ ꯂꯩꯅꯅ ꯗꯤꯔꯦꯛꯇꯔꯅ ꯍꯥꯏ, ꯄꯥꯠ ꯑꯁꯤ ꯃꯍꯧꯁꯥꯗꯒꯤ ꯂꯩꯅ ꯂꯩꯔꯛꯄꯗꯒꯤ ꯆꯞ ꯆꯥꯕ ꯈꯨꯗꯝ ꯆꯥꯡꯗꯝꯁꯤꯡ ꯑꯗꯨꯉꯩ ꯀꯨꯝꯖꯥ 1964ꯒꯤ ꯃꯦꯞꯇ ꯃꯌꯦꯛ ꯁꯦꯡꯅ ꯊꯦꯡꯅꯩ꯫ ꯑꯗꯨꯒ ꯀꯨꯝꯖꯥ 1970ꯒꯤ ꯑꯗꯨꯋꯥꯏꯗꯗꯤ ꯄꯥꯠ ꯑꯁꯤꯒꯤ ꯑꯁꯦꯡꯕ ꯁꯛꯇꯝ ꯃꯥꯡꯈꯤꯗꯨꯅ ꯂꯧꯕꯨꯛ ꯑꯣꯏꯅ ꯎꯅꯔꯛꯈꯤ꯫ ꯑꯗꯨꯕꯨ ꯍꯧꯈꯤꯕ ꯀꯨꯝꯖꯥ 2010ꯗꯒꯤ ꯃꯍꯥꯛꯀꯤ ꯂꯣꯏꯁꯪꯅ ꯄꯥꯠ ꯑꯁꯤꯒꯤ ꯑꯀꯣꯏꯕꯗ ꯂꯩꯔꯤꯕ ꯃꯤꯌꯥꯝꯒ ꯈꯨꯠꯁꯝꯅꯗꯨꯅ ꯑꯣꯏꯐꯝ ꯊꯣꯛꯄ ꯌꯥꯔꯜ ꯄꯥꯠꯀꯤ ꯑꯁꯦꯡꯕ ꯃꯁꯛ ꯑꯣꯏꯍꯟꯅꯕ ꯃꯊꯧ ꯇꯥꯕ ꯊꯕꯛꯁꯤꯡ ꯂꯦꯞꯇꯅ ꯄꯥꯏꯈꯠꯂꯛꯄꯗꯒꯤ ꯍꯧꯖꯤꯛꯇꯤ ꯄꯥꯠ ꯑꯁꯤ ꯆꯍꯤ ꯆꯨꯞꯄ ꯏꯁꯤꯡ ꯇꯨꯡꯕ ꯄꯥꯠ ꯑꯣꯏꯕ ꯉꯝꯂꯦ꯫ ꯑꯗꯨꯒ ꯄꯥꯠ ꯑꯁꯤꯗ ꯆꯥꯛꯇꯥꯔꯕ ꯎꯆꯦꯛꯁꯤꯡꯒꯤ ꯃꯁꯤꯡꯁꯨ ꯅꯣꯡꯃ ꯅꯣꯡꯃꯒꯤ ꯍꯦꯟꯒꯠꯂꯛꯂꯦ ꯍꯥꯏꯔꯤ꯫ ꯁ꯭ꯇꯦꯠ ꯂꯦꯚꯦꯜ ꯍꯨꯟ ꯊꯥꯗꯧ ꯐꯦꯁꯇꯤꯚꯦꯜ꯫ ꯊꯥꯗꯧ ꯏꯟꯄꯤ ꯃꯅꯤꯄꯨꯔꯅ ꯑꯦꯐꯤꯂꯤꯌꯦꯠ ꯇꯧꯕ TINTSATCI, TASTSRATE ꯑꯦ ꯑꯃꯁꯨꯡ ꯑꯇꯩ ꯕꯣꯗꯤꯁꯤꯡꯒꯤ ꯑꯄꯨꯟꯕ ꯃꯤꯐꯝ ꯑꯃ ꯉꯔꯥꯡ ꯄꯥꯡꯊꯣꯛꯇꯨꯅ ꯈꯟꯅꯔꯕ ꯃꯇꯨꯡꯗ ꯂꯥꯛꯂꯤꯕ ꯑꯦꯄ꯭ꯔꯤꯜ 7ꯇ ꯏꯝꯐꯥꯜꯗ ꯍꯨꯟ ꯊꯥꯗꯧ ꯀꯜꯆꯔꯦꯜ ꯐꯦꯁꯇꯤꯚꯦꯜ 2026ꯀꯤ 8ꯁꯨꯕ ꯑꯦꯗꯤꯁꯟ ꯁ꯭ꯇꯦꯠꯀꯤ ꯊꯥꯛꯇ ꯄꯥꯡꯊꯣꯛꯅꯕ ꯋꯥꯔꯦꯞ ꯂꯧꯔꯦ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯆꯥꯟꯗꯦꯜꯗ ꯑꯦꯑꯥꯏꯁꯤꯁꯤꯒꯤ ꯑꯣꯕꯖꯥꯔꯚꯔ ꯌꯥꯎꯅ ꯀꯣꯡꯒ꯭ꯔꯦꯁꯀꯤ ꯑꯦꯁꯑꯦꯁꯑꯦꯒꯤ ꯀꯦꯝꯄꯦꯟ ꯄꯥꯡꯊꯣꯛꯈ꯭ꯔꯦ꯫ ꯑꯦꯑꯥꯏꯁꯤꯁꯤꯅ ꯍꯧꯗꯣꯛꯇꯨꯅ ꯂꯩꯕꯥꯛ ꯑꯁꯤꯒꯤ ꯑꯇꯣꯞꯄ ꯃꯐꯝꯁꯤꯡꯗ ꯆꯠꯊꯈꯤꯕꯒ ꯏꯔꯣꯏꯅꯅ ꯃꯅꯤꯄꯨꯔꯗꯁꯨ ꯁꯪꯒꯙꯟ ꯁ꯭ꯔꯤꯖꯥꯟ ꯑꯚꯤꯌꯥꯟ ꯑꯦꯁꯑꯦꯁꯑꯦꯒꯤ ꯃꯈꯥꯗ ꯑꯦꯑꯥꯏꯁꯤꯁꯤꯒꯤ ꯑꯣꯕꯖꯥꯔꯚꯔꯁꯤꯡꯅ ꯁ꯭ꯇꯦꯠ ꯑꯁꯤꯒꯤ ꯗꯤꯁꯇ꯭ꯔꯤꯛ ꯀꯣꯡꯒ꯭ꯔꯦꯁ ꯀꯃꯤꯇꯤꯁꯤꯡꯒꯤ ꯑꯣꯏꯅ ꯃꯊꯪ ꯃꯊꯪ ꯆꯠꯊꯔꯛꯂꯤꯕ ꯑꯚꯤꯌꯥꯟ ꯑꯁꯤꯒꯤ ꯀꯦꯝꯄꯦꯟ ꯑꯁꯤ ꯆꯥꯟꯗꯦꯜꯗꯁꯨ ꯄꯥꯡꯊꯣꯛꯈ꯭ꯔꯦ꯫ ꯀꯦꯝꯄꯦꯟ ꯑꯁꯤꯗ ꯁꯔꯨꯛ ꯌꯥꯈꯤꯕ ꯑꯣꯕꯖꯥꯔꯚꯔ ꯄꯤꯕꯤ ꯒꯨꯔꯥꯙꯦꯅ ꯐꯣꯡꯗꯣꯛꯈꯤꯕꯗ ꯀꯣꯡꯒ꯭ꯔꯦꯁ ꯄꯥꯔꯇꯤꯒꯤ ꯑꯦꯁꯑꯦꯒꯤ ꯂꯩꯕꯥꯛ ꯁꯤꯟꯕ ꯊꯨꯡꯅ ꯄꯥꯔꯇꯤ ꯑꯁꯤꯕꯨ ꯍꯦꯟꯅ ꯃꯄꯥꯡ ꯀꯟꯈꯠꯍꯟꯅꯕꯒꯤ ꯄꯥꯟꯗꯝꯗ ꯑꯍꯃꯗꯥꯕꯥꯗꯇ ꯄꯥꯡꯊꯣꯛꯈꯤꯕ ꯄꯥꯔꯇꯤꯒꯤ ꯃꯤꯐꯝꯅ ꯂꯧꯕ ꯋꯥꯔꯦꯞꯀꯤ ꯃꯇꯨꯡ ꯏꯟꯅ ꯆꯠꯊꯔꯛꯄꯅꯤ꯫ ꯀꯦꯝꯄꯦꯟ ꯑꯁꯤꯅ ꯄꯥꯔꯇꯤ ꯑꯁꯤꯕꯨ ꯍꯦꯟꯅ ꯑꯦꯀꯥꯎꯟꯇꯦꯕꯜ ꯑꯣꯏꯍꯟꯕꯒ ꯂꯣꯏꯅꯅ ꯃꯤꯌꯥꯝꯒ ꯑꯃꯠꯇ ꯑꯣꯏꯅ ꯆꯠꯃꯤꯟꯅꯅꯕ ꯄꯥꯔꯇꯤ ꯑꯣꯏꯍꯜꯂꯒꯅꯤ ꯍꯥꯏꯈꯤ꯫ ꯂꯤꯇꯥꯟꯒꯤ ꯏꯔꯥꯡ ꯃꯥꯌꯣꯛꯅꯔꯕ ꯇꯥꯡꯈꯨꯜꯁꯤꯡꯗ ꯏꯝꯐꯥꯜꯒꯤ ꯔꯣꯗ ꯁꯥꯏꯠ ꯚꯦꯟꯗꯔ ꯋꯦꯜꯐꯤꯌꯔ ꯑꯦꯁꯣꯁꯤꯌꯦꯁꯟꯅ ꯇꯦꯡꯕꯥꯡꯈ꯭ꯔꯦ꯫ ꯊꯥ ꯑꯁꯤꯒꯤ 7ꯀꯤ ꯅꯨꯃꯤꯗꯥꯡꯗꯒꯤ ꯍꯧꯔꯗꯨꯅ ꯂꯤꯇꯥꯟꯗ ꯐꯨꯔꯨꯞ ꯑꯅꯤꯒꯤ ꯃꯔꯛꯇ ꯊꯣꯛꯍꯟꯅꯤꯡꯗꯕ ꯊꯧꯗꯣꯛꯁꯤꯡ ꯊꯣꯛꯂꯛꯇꯨꯅ ꯌꯨꯝ ꯈꯔ ꯃꯩ ꯊꯥꯈꯤꯕ ꯑꯃꯁꯨꯡ ꯍꯧꯖꯤꯛ ꯐꯥꯎꯕꯗ ꯎꯡꯈꯠꯅꯈꯤꯕ ꯐꯨꯔꯨꯞ ꯑꯅꯤꯒꯤ ꯃꯔꯛꯇ ꯃꯍꯧꯁꯥꯒꯤ ꯏꯪ ꯇꯞꯄ ꯍꯟꯖꯤꯜꯂꯛꯇꯕꯗꯒꯤ ꯑꯋꯥ ꯆꯩꯊꯦꯡ ꯃꯥꯌꯣꯛꯅꯔꯤꯕ ꯇꯥꯡꯈꯨꯜꯁꯤꯡꯗ ꯏꯝꯐꯥꯜꯒꯤ ꯔꯣꯗ ꯁꯥꯏꯠ ꯚꯦꯟꯗꯔ ꯋꯦꯜꯐꯤꯌꯔ ꯑꯦꯁꯣꯁꯤꯌꯦꯁꯟꯅ ꯆꯥꯅ ꯊꯛꯅꯕ ꯄꯣꯠꯂꯝꯁꯤꯡ ꯌꯥꯎꯅ ꯇꯦꯡꯕꯥꯡꯈ꯭ꯔꯦ ꯍꯥꯏꯔꯤ꯫ ꯄꯣꯠꯂꯝꯁꯤꯡ ꯑꯗꯨ ꯉꯁꯤ ꯈ꯭ꯋꯥꯏꯔꯝꯕꯟ ꯀꯩꯊꯦꯜ ꯇꯦꯝꯄꯔꯔꯤ ꯃꯥꯔꯀꯦꯠꯇ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤ, ꯑꯦꯟꯑꯦꯟꯁꯤꯁꯤꯒꯤ ꯁꯦꯀ꯭ꯔꯦꯇꯔꯤ ꯔꯣꯕꯤꯟ ꯀꯕꯨꯏꯅ ꯂꯨꯆꯤꯡꯕ ꯃꯤꯑꯣꯏꯁꯤꯡꯗ ꯈꯨꯠꯁꯤꯟꯅꯈꯤꯕꯅꯤ꯫ ꯇꯦꯡꯕꯥꯡ ꯄꯣꯠꯂꯝꯁꯤꯡꯒꯤ ꯃꯅꯨꯡꯗ ꯆꯦꯡ, ꯍꯋꯥꯏ, ꯊꯨꯝ, ꯊꯥꯎ, ꯇꯤꯜꯍꯧꯅꯆꯤꯡꯕ ꯇꯣꯉꯥꯟ ꯇꯣꯉꯥꯟꯕ ꯄꯣꯠꯂꯝꯁꯤꯡ ꯌꯥꯎꯈꯤ꯫ ꯄꯣꯠꯂꯝꯁꯤꯡ ꯑꯁꯤꯕꯨ ꯇꯦꯡꯕꯥꯡꯕꯒꯤ ꯊꯧꯔꯝꯗ ꯑꯦꯁꯣꯁꯤꯌꯦꯁꯟ ꯑꯁꯤꯒꯤ ꯄ꯭ꯔꯁꯤꯗꯦꯟꯠ ꯈ꯭ꯔꯦꯇꯤ ꯇꯃꯥꯅ ꯌꯦꯜꯍꯧꯃꯤꯁꯤꯡꯅ ꯑꯋꯥ ꯑꯅꯥ ꯃꯥꯌꯣꯛꯅꯔꯛꯄꯗ ꯇꯦꯡꯕꯥꯡꯒꯗꯕꯅꯤ ꯑꯃꯁꯨꯡ ꯌꯦꯜꯍꯧꯃꯤꯁꯤꯡꯗ ꯈꯠꯅꯕ ꯍꯧꯔꯛꯂꯤꯕꯁꯤꯡ ꯑꯃꯠꯇ ꯑꯣꯏꯅ ꯄꯨꯟꯁꯤꯟꯅꯗꯨꯅ ꯄꯔꯥ ꯇꯝꯕꯤꯕ ꯃꯇꯝ ꯑꯣꯏꯔꯦ ꯍꯥꯏꯅ ꯐꯣꯡꯗꯣꯛꯈꯤ꯫ ꯃꯅꯣꯍꯔꯃꯌꯨꯝ ꯉꯧꯕꯕꯨ ꯑꯥꯔꯄꯤꯑꯦꯐꯀꯤ ꯄ꯭ꯔꯁꯤꯗꯦꯟꯠ ꯑꯣꯏꯅ ꯋꯥꯁꯛ ꯂꯧꯈ꯭ꯔꯦ꯫ ꯔꯤꯚꯣꯂꯨꯁꯅꯔꯤ ꯄꯤꯄꯜꯁ ꯐ꯭ꯔꯟꯠ, ꯑꯥꯔꯄꯤꯑꯦꯐꯀꯤ ꯗꯤꯄꯨꯇꯤ ꯁꯦꯀ꯭ꯔꯦꯇꯔꯤ ꯄꯕ꯭ꯂꯤꯁꯤꯇꯤ ꯔꯣꯕꯦꯟ ꯈꯨꯃꯟꯅ ꯉꯁꯤ ꯊꯣꯔꯛꯄ ꯆꯦꯔꯣꯜ ꯑꯃꯗ ꯃꯅꯣꯍꯔꯃꯌꯨꯝ ꯉꯧꯕꯕꯨ ꯂꯥꯜꯍꯧꯂꯨꯞ ꯑꯁꯤꯒꯤ ꯑꯅꯤꯁꯨꯕ ꯄ꯭ꯔꯁꯤꯗꯦꯟꯠ ꯑꯣꯏꯅ ꯉꯁꯤ ꯋꯥꯁꯛ ꯂꯧꯈ꯭ꯔꯦ ꯍꯥꯏꯔꯤ꯫ ꯆꯤꯐ ꯃꯤꯅꯤꯁꯇꯔꯒꯤ ꯀꯣꯑꯣꯔꯗꯤꯅꯦꯁꯟ, ꯄꯣꯂꯤꯁꯤ ꯃꯦꯇꯔ ꯑꯃꯁꯨꯡ ꯃꯦꯗꯤꯌꯥꯒꯤ ꯑꯦꯗꯚꯥꯏꯖꯔꯁꯤꯡ ꯍꯥꯞꯈ꯭ꯔꯦ꯫ ꯂꯩꯉꯥꯛꯀꯤ Department of Personnel and Administrative Reforms Personnel Divisionꯒꯤ ꯃꯥꯏꯀꯩꯗꯒꯤ ꯑꯟꯗꯔ ꯁꯦꯀ꯭ꯔꯦꯇꯔꯤ DPꯅ ꯉꯔꯥꯡ ꯊꯣꯔꯛꯄ ꯑꯣꯔꯗꯔ ꯑꯃꯒꯤ ꯃꯇꯨꯡ ꯏꯟꯅ ꯂꯦꯐꯇꯤꯅꯦꯟꯠ ꯖꯦꯅꯔꯦꯜ ꯔꯤꯇꯥꯌꯔ N ꯅꯤꯂꯀꯥꯟꯇꯕꯨ ꯆꯤꯐ ꯃꯤꯅꯤꯁꯇꯔꯒꯤ ꯑꯦꯗꯚꯥꯏꯖꯔ ꯀꯣꯑꯣꯔꯗꯤꯅꯦꯁꯟ ꯑꯣꯏꯅ ꯍꯥꯞꯈ꯭ꯔꯦ꯫ ꯃꯍꯥꯛꯄꯨ ꯐꯝ ꯑꯁꯤꯒꯤꯗꯃꯛ ꯑꯦꯄꯣꯏꯟꯠꯃꯦꯟꯠ ꯄꯤꯈꯤꯕ ꯊꯥ ꯑꯁꯤꯒꯤ 17ꯇ ꯄꯥꯡꯊꯣꯛꯈꯤꯕ ꯀꯦꯕꯤꯅꯦꯠ ꯃꯤꯐꯝꯅ ꯂꯧꯕ ꯋꯥꯔꯦꯞꯀꯤ ꯃꯇꯨꯡ ꯏꯟꯅꯅꯤ꯫ ꯃꯍꯥꯛꯅ ꯐꯝ ꯑꯁꯤ ꯆꯍꯤ 1 ꯄꯨꯒꯅꯤ ꯍꯥꯏꯔꯤ꯫ ꯑꯃꯔꯣꯝꯗ, ꯅꯨꯃꯤꯠ ꯑꯁꯤꯗ ꯄꯥꯡꯊꯣꯛꯈꯤꯕ ꯀꯦꯕꯤꯅꯦꯠ ꯃꯤꯐꯝꯅ ꯂꯧꯕ ꯋꯥꯔꯦꯞꯀꯤ ꯃꯇꯨꯡ ꯏꯟꯅ, ꯗꯥꯛꯇꯔ ꯀ꯭ꯔꯤꯁꯅꯥꯅꯟꯗ ꯁꯃꯨꯔꯥꯏꯂꯥꯛꯄꯝꯕꯨꯅ ꯆꯤꯐ ꯃꯤꯅꯤꯁꯇꯔꯒꯤ ꯑꯦꯗꯚꯥꯏꯖꯔ ꯄꯣꯂꯤꯁꯤ ꯃꯦꯇꯔ ꯑꯣꯏꯅ ꯆꯍꯤ 1ꯒꯤ ꯑꯦꯄꯣꯏꯟꯠꯃꯦꯟꯠ ꯄꯤꯈ꯭ꯔꯦ ꯍꯥꯏꯔꯤ꯫ ꯃꯁꯤꯒꯤ ꯃꯇꯥꯡꯗ ꯉꯁꯤ ꯂꯩꯉꯥꯛꯀꯤ ꯃꯥꯏꯀꯩꯗꯒꯤ ꯒꯦꯖꯦꯠ ꯅꯣꯇꯤꯐꯤꯀꯦꯁꯟ ꯑꯃ ꯊꯣꯛꯈ꯭ꯔꯦ꯫ ꯑꯃꯔꯣꯝꯗ, ꯑꯣꯏꯅꯥꯝ ꯁꯨꯅꯤꯜꯕꯨꯅ ꯆꯤꯐ ꯃꯤꯅꯤꯁꯇꯔꯒꯤ ꯑꯦꯗꯚꯥꯏꯖꯔ ꯃꯦꯗꯤꯌꯥ ꯑꯣꯏꯅ ꯆꯍꯤ 1ꯒꯤ ꯑꯣꯏꯅ ꯑꯦꯄꯣꯏꯟꯠꯃꯦꯟꯠ ꯄꯤꯔꯦ ꯍꯥꯏꯔꯤ꯫ ꯃꯁꯤꯒꯤ ꯃꯇꯥꯡꯗꯁꯨ ꯑꯟꯗꯔ ꯁꯦꯀ꯭ꯔꯦꯇꯔꯤ DPꯅ ꯉꯔꯥꯡ ꯑꯣꯔꯗꯔ ꯑꯃ ꯊꯣꯛꯈ꯭ꯔꯦ ꯍꯥꯏꯔꯤ꯫ ꯑꯦꯗꯤꯇꯔ ꯐꯨꯔꯛꯄꯒꯤ ꯃꯥꯌꯣꯛꯇ ꯄꯥꯎꯃꯤꯁꯤꯡꯅ ꯋꯥꯀꯠ ꯈꯣꯡꯖꯪ ꯆꯪꯁꯤꯟꯈ꯭ꯔꯦ꯫ ꯊꯥ ꯑꯁꯤꯒꯤ 18ꯒꯤ ꯅꯨꯃꯤꯗꯥꯡ ꯄꯨꯡ 10 ꯇꯥꯔꯝꯗꯥꯏꯗ ꯏꯝꯐꯥꯜꯗ ꯅꯨꯡꯇꯤꯒꯤ ꯑꯌꯨꯛꯇ ꯐꯣꯡꯕ ꯄꯥꯎꯆꯦ ꯅꯍꯥꯔꯣꯜꯒꯤ ꯊꯧꯗꯥꯡꯒꯤ ꯑꯦꯗꯤꯇꯔ ꯈꯣꯏꯔꯣꯝ ꯂꯣꯌꯥꯂꯥꯛꯄꯕꯨ ꯄꯣꯔꯣꯝꯄꯥꯠ PSꯀꯤ ꯃꯅꯨꯡ ꯆꯟꯕ ꯍꯇꯥꯒꯤ ꯋꯥꯔ ꯁꯤꯃꯤꯇ꯭ꯔꯤ ꯃꯌꯥꯗ ꯁꯛꯈꯪꯗꯕ ꯃꯤꯑꯣꯏꯁꯤꯡꯅ ꯃꯍꯥꯛꯀꯤ ꯀꯥꯔꯗ ꯅꯣꯡꯃꯩ ꯃꯔꯨ ꯑꯅꯤ ꯀꯥꯞꯁꯤꯟꯕꯒ ꯂꯣꯏꯅꯅ ꯃꯍꯥꯛꯄꯨ ꯐꯨꯔꯝꯕꯒꯤ ꯃꯥꯌꯣꯛꯇ ꯄꯥꯎꯃꯤꯁꯤꯡꯅ ꯌꯥꯅꯤꯡꯗꯕ ꯐꯣꯡꯗꯣꯛꯇꯨꯅ ꯉꯁꯤ ꯑꯌꯨꯛ ꯄꯨꯡ 10ꯗꯒꯤ ꯍꯧꯗꯨꯅ ꯅꯨꯡꯊꯤꯜ ꯄꯨꯡ 1 ꯐꯥꯎꯕ ꯀꯩꯁꯥꯝꯄꯥꯠ ꯂꯩꯃꯖꯝ ꯂꯩꯀꯥꯏꯒꯤ ꯀꯝꯃꯨꯅꯤꯇꯤ ꯍꯣꯜꯗ ꯋꯥꯀꯠ ꯈꯣꯡꯖꯪ ꯆꯪꯁꯤꯟꯈ꯭ꯔꯦ꯫ ꯈꯣꯡꯖꯪ ꯑꯁꯤꯗ ꯁꯔꯨꯛ ꯌꯥꯈꯤꯕ ꯄꯥꯎꯃꯤꯁꯤꯡꯅ ꯄꯥꯎꯃꯤꯒꯤ ꯄꯨꯟꯁꯤ ꯁꯤꯡꯅꯔꯛꯄꯕꯨ ꯌꯥꯅꯤꯡꯗꯦ, ꯄꯥꯎꯃꯤꯗ ꯑꯀꯤ ꯑꯈꯪ ꯄꯤꯒꯅꯨ ꯑꯃꯁꯨꯡ ꯄꯥꯎꯃꯤꯗ ꯈꯨꯠ ꯊꯥꯕ ꯌꯥꯅꯤꯡꯗꯦ ꯍꯥꯏꯅ ꯏꯕ ꯄ꯭ꯂꯦꯀꯥꯔꯗꯁꯤꯡ ꯁꯤꯖꯤꯟꯅꯈꯤ꯫ ꯉꯁꯤ ꯀꯣꯔꯤꯌꯥꯟ ꯂꯤꯇꯔꯦꯆꯔ ꯐꯦꯁꯇꯤꯚꯦꯜ ꯏꯝꯐꯥꯜ 2026 ꯄꯥꯡꯊꯣꯛꯂꯒꯅꯤ꯫ India Literature 2 Indo-Korean Editionꯒꯤ ꯁꯔꯨꯛ ꯑꯃ ꯑꯣꯏꯅ ꯍꯌꯦꯡ ꯏꯝꯐꯥꯜꯒꯤ ꯍꯥꯔꯚꯦꯁ ꯀꯦꯐꯦꯗ ꯀꯣꯔꯤꯌꯥꯟ ꯂꯤꯇꯔꯦꯆꯔ ꯐꯦꯁꯇꯤꯚꯦꯜ ꯏꯝꯐꯥꯜ 2026 ꯄꯥꯡꯊꯣꯛꯂꯒꯅꯤ ꯍꯥꯏꯔꯤ꯫ ꯊꯧꯔꯝ ꯑꯁꯤ ꯑꯣꯜ ꯃꯅꯤꯄꯨꯔ ꯃꯣꯏꯕꯨꯡ ꯑꯦꯁꯣꯁꯤꯌꯦꯁꯟꯒꯤ ꯄꯕ꯭ꯂꯤꯁꯤꯇꯤ ꯏꯔꯦꯡꯕꯝ ꯇꯣꯝꯕꯅ ꯃꯣꯏꯕꯨꯡ ꯈꯣꯡꯗꯨꯅ ꯍꯧꯗꯣꯛꯂꯒ ꯇꯣꯛꯄ ꯍꯦꯟꯊꯣꯏꯕ ꯈꯨꯃꯟ ꯕꯤꯁ꯭ꯋꯖꯤꯠ ꯈꯨꯃꯟꯅ ꯄꯦꯅꯥ ꯁꯩꯍꯧ ꯁꯛꯄꯒ ꯂꯣꯏꯅꯅ ꯁꯅꯥꯊꯣꯏ ꯌꯨꯝꯅꯥꯝꯅ ꯂꯥꯡꯗꯦꯟ ꯌꯩꯗꯨꯅ ꯍꯧꯗꯣꯛꯀꯅꯤ꯫ ꯐꯦꯁꯇꯤꯚꯦꯜ ꯑꯁꯤꯒꯤ ꯅꯨꯡꯒꯤ ꯑꯣꯏꯕ ꯋꯥꯔꯣꯜꯅ Korea Foundation, Department of Foreign Languages, MUꯒꯤ visiting officer doctor ꯌꯨꯡ ꯌꯨ ꯂꯤꯅ ꯐꯣꯡꯗꯣꯛꯀꯅꯤ ꯍꯥꯏꯔꯤ꯫ ꯂꯥꯟꯖꯦꯟꯅꯔꯛꯇꯨꯅ ꯇꯣꯉꯥꯟ ꯇꯣꯉꯥꯟꯕ ꯃꯐꯝꯁꯤꯡꯗ ꯂꯩꯔꯤꯕ IDPꯁꯤꯡꯗ DBTꯒꯤ ꯈꯨꯠꯊꯥꯡꯗ ꯁꯦꯟꯐꯝ ꯌꯦꯟꯊꯣꯛꯈ꯭ꯔꯦ꯫ ꯀꯨꯝꯖꯥ 2023 ꯃꯦ 3ꯒꯤ ꯃꯊꯣꯡ ꯍꯨꯛꯇꯕ ꯀꯨꯀꯤꯁꯤꯡꯅ ꯑꯇꯟꯕꯅ ꯃꯩꯇꯩꯁꯤꯡꯒꯤ ꯃꯊꯛꯇ ꯂꯥꯟꯗꯥꯔꯛꯄꯗꯒꯤ ꯇꯣꯉꯥꯟ ꯇꯣꯉꯥꯟꯕ ꯃꯐꯝꯗ ꯍꯥꯡꯂꯤꯕ ꯔꯤꯂꯤꯐ ꯀꯦꯝꯞꯁꯤꯡꯗ ꯂꯩꯔꯤꯕ IDPꯁꯤꯡꯗ ꯗꯥꯏꯔꯦꯛ ꯕꯦꯅꯤꯐꯤꯠ ꯇ꯭ꯔꯥꯟꯁꯐꯔ, DBT ꯈꯨꯠꯊꯥꯡꯗ ꯁꯦꯟꯐꯝꯁꯤꯡ ꯌꯦꯟꯊꯣꯛꯈ꯭ꯔꯦ꯫ ꯂꯥꯟꯖꯦꯟꯅꯔꯛꯇꯨꯅ ꯀꯛꯆꯤꯡꯒꯤ ꯇꯣꯉꯥꯟ ꯇꯣꯉꯥꯟꯕ ꯃꯐꯝꯁꯤꯡꯗ ꯍꯧꯖꯤꯛ ꯐꯥꯎꯕ ꯆꯪꯖꯐꯝ ꯂꯧꯗꯨꯅ ꯂꯩꯔꯤꯕ ꯏꯃꯨꯡ 45ꯗ DBTꯒꯤ ꯈꯨꯠꯊꯥꯡꯗ ꯐꯪꯍꯟꯒꯗꯕ ꯁꯦꯟꯐꯝꯁꯤꯡ ꯉꯔꯥꯡ ꯌꯦꯟꯊꯣꯛꯈ꯭ꯔꯦ꯫ ꯀꯛꯆꯤꯡ ꯋꯥꯏꯔꯤ ꯄꯟꯖꯥꯎ ꯄꯥꯠꯂꯨꯝꯗ ꯂꯩꯕ ꯈꯥ ꯃꯅꯤꯄꯨꯔ ꯀꯣꯂꯦꯖ, ꯀꯛꯆꯤꯡꯒꯤ SC ST girls ꯍꯣꯁꯇꯦꯜꯗ ꯄꯥꯡꯊꯣꯛꯄꯒ ꯂꯣꯏꯅꯅ ꯊꯧꯔꯝ ꯑꯃꯗ ꯀꯛꯆꯤꯡꯒꯤ MLA Mayanglambam ꯔꯥꯃꯦꯁꯣꯔꯅ ꯑꯊꯣꯏꯕ ꯃꯤꯊꯨꯡ, ꯀꯛꯆꯤꯡꯒꯤ DC ꯎꯞꯄꯂꯨꯔꯤ ꯆꯩꯇꯟꯌ ꯊꯧꯔꯝ ꯃꯄꯨ ꯑꯃꯁꯨꯡ ꯀꯛꯆꯤꯡ ꯍꯦꯗꯀ꯭ꯋꯥꯔꯇꯔꯒꯤ SDC Thangjam Sangita ꯑꯃꯗꯤ ꯀꯛꯆꯤꯡꯒꯤ ꯍꯤꯖꯝ ꯖꯤꯑꯣꯁ ꯑꯅꯤꯅ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝꯁꯤꯗ ꯃꯔꯤ ꯂꯩꯅꯅ MLA ꯔꯥꯃꯦꯁꯣꯔꯅ ꯍꯥꯏꯈꯤꯕꯗ, ꯂꯥꯟꯖꯦꯟꯅꯔꯛꯄꯗꯒꯤ ꯉꯁꯤ ꯐꯥꯎꯕ ꯆꯪꯖꯐꯝ ꯂꯧꯗꯨꯅ ꯂꯩꯔꯤꯕ IDPꯁꯤꯡꯒꯤ ꯑꯋꯥꯕ ꯀꯌꯥ ꯂꯩꯔꯝꯒꯅꯤ꯫ ꯀꯛꯆꯤꯡꯒꯤ ꯑꯣꯏꯅ IDP ꯃꯌꯥꯝ ꯃꯌꯨꯝꯗ ꯍꯟꯅꯕ ꯌꯥꯎꯈ꯭ꯔꯦ꯫ ꯈꯨꯗꯣꯡꯆꯥꯗꯕ ꯈꯔ ꯂꯩꯍꯧꯔꯤꯕꯁꯤꯡ ꯑꯁꯤꯁꯨ ꯑꯊꯨꯕ ꯃꯇꯝꯗ ꯃꯌꯨꯝꯗ ꯍꯟꯖꯤꯟꯕ ꯌꯥꯅꯅꯕ ꯅꯧꯅ CM ꯑꯣꯏꯔꯛꯂꯤꯕ ꯌꯨꯝꯅꯥꯝ ꯈꯦꯝꯆꯥꯟꯅꯁꯨ ꯍꯣꯠꯅꯕ ꯌꯥꯕ ꯀꯟꯅ ꯍꯣꯠꯅꯔꯤ ꯍꯥꯏꯈꯤ꯫ ꯑꯃꯔꯣꯝꯗ ꯊꯧꯕꯥꯜ ꯗꯤꯁꯇ꯭ꯔꯤꯛꯀꯤ ꯃꯅꯨꯡꯗ ꯂꯩꯔꯤꯕ ꯔꯤꯂꯤꯐ ꯀꯦꯝꯞ ꯑꯍꯨꯝ, ꯋꯥꯡꯖꯤꯡ ꯀꯣꯗꯣꯝꯄꯣꯛꯄꯤ ꯔꯤꯂꯤꯐ ꯀꯦꯝꯞ, ꯈꯥꯡꯕꯣꯛ ꯔꯥꯏꯁ ꯃꯤꯜ ꯔꯤꯂꯤꯐ ꯀꯦꯝꯞ ꯑꯃꯗꯤ ꯂꯝꯗꯤꯡ ꯍꯥꯌꯔ ꯁꯦꯀꯦꯟꯗꯔꯤ ꯁ꯭ꯀꯨꯜ ꯔꯤꯂꯤꯐ ꯀꯦꯝꯞꯀꯤ IDPꯁꯤꯡꯗ DBTꯒꯤ ꯈꯨꯠꯊꯥꯡꯗ ꯁꯦꯟꯐꯝ ꯀꯌꯥ ꯉꯔꯥꯡ ꯈꯨꯠꯁꯤꯟꯅꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯍꯣꯖꯥꯏꯒꯤ ꯒꯤꯇꯥ ꯃꯟꯗꯤꯔꯗ ꯄꯥꯡꯊꯣꯛꯂꯨꯒꯗꯕ ꯂꯥꯏꯕ꯭ꯔꯦꯔꯤ, ꯑꯥꯔꯀꯥꯏꯚꯔꯁ ꯑꯃꯁꯨꯡ ꯃ꯭ꯌꯨꯖꯤꯌꯝꯒꯤ ꯑꯦꯋꯥꯔꯅꯦꯁ ꯄ꯭ꯔꯣꯒ꯭ꯔꯥꯝꯗ ꯁꯔꯨꯛ ꯌꯥꯒꯗꯕꯁꯤꯡ ꯂꯝꯊꯥꯈ꯭ꯔꯦ꯫ ꯑꯁꯥꯝꯒꯤ ꯍꯣꯖꯥꯏ ꯗꯤꯁꯇ꯭ꯔꯤꯛꯀꯤ ꯅꯥꯇꯨꯟ ꯕꯖꯥꯔꯗ ꯂꯩꯕ ꯒꯤꯇꯥ ꯃꯟꯗꯤꯔꯗ ꯍꯌꯦꯡꯗꯒꯤ ꯍꯧꯔꯗꯨꯅ ꯅꯨꯃꯤꯠ 2ꯅꯤ ꯆꯨꯞꯅ ꯄꯥꯡꯊꯣꯛꯂꯨꯒꯗꯕ ꯂꯥꯏꯕ꯭ꯔꯦꯔꯤ, ꯑꯥꯔꯀꯥꯏꯚꯔꯁ ꯑꯃꯁꯨꯡ ꯃ꯭ꯌꯨꯖꯤꯌꯝꯒꯤ ꯑꯦꯋꯥꯔꯅꯦꯁ ꯇꯣꯛꯀꯤ ꯊꯧꯔꯝꯗ ꯁꯔꯨꯛ ꯌꯥꯔꯨꯒꯗꯕ ꯃꯤꯑꯣꯏꯁꯤꯡ ꯉꯁꯤ ꯏꯝꯐꯥꯜ ꯑꯦꯌꯥꯔꯄꯣꯔꯠꯇꯒꯤ ꯃꯅꯤꯄꯨꯔ ꯁ꯭ꯇꯦꯠ ꯀꯂꯥ ꯑꯦꯀꯥꯗꯃꯤꯒꯤ ꯁꯦꯀ꯭ꯔꯦꯇꯔꯤ ꯑꯃꯁꯨꯡ ꯂꯩꯉꯥꯛꯀꯤ ꯑꯥꯔꯠ ꯑꯦꯟ ꯀꯜꯆꯔ ꯂꯣꯏꯁꯪꯒꯤ ꯖꯣꯏꯟꯠ ꯁꯦꯀ꯭ꯔꯦꯇꯔꯤ ꯁꯨꯅꯟꯗ ꯊꯣꯛꯆꯣꯝꯅ ꯂꯝꯊꯥꯈ꯭ꯔꯦ ꯍꯥꯏꯔꯤ꯫ MSAMꯅ ꯃꯅꯤꯄꯨꯔꯤ ꯂꯣꯟꯗ ꯇꯝꯅ ꯂꯥꯏꯔꯤꯛ ꯑꯃꯁꯨꯡ ꯇꯦꯡꯕꯥꯡ ꯂꯥꯏꯔꯤꯛ ꯄꯨꯝꯅꯃꯛ ꯐꯪꯍꯟꯅꯕꯒꯤ ꯃꯇꯥꯡꯗ ꯆꯤꯐ ꯃꯤꯅꯤꯁꯇꯔꯗ ꯃꯦꯃꯣꯔꯦꯟꯗꯝ ꯄꯤꯁꯤꯟꯈ꯭ꯔꯦ꯫ ꯃꯅꯤꯄꯨꯔꯤ ꯁ꯭ꯇꯨꯗꯦꯟꯠꯁ ꯐꯦꯗꯔꯦꯁꯟ, MSMꯅ ꯃꯅꯤꯄꯨꯔꯤ ꯂꯣꯜꯕꯨ ꯆꯥꯎꯈꯠꯅꯕ ꯑꯃꯁꯨꯡ ꯌꯣꯛꯈꯠꯅꯕꯒꯤ ꯄꯥꯟꯗꯝꯗ ꯂꯩꯉꯥꯛꯀꯤ ꯑꯉꯝ ꯑꯊꯧꯅ ꯊꯧꯁꯤꯜ ꯊꯧꯔꯥꯡ ꯁꯦꯝꯗꯨꯅ ꯃꯅꯤꯄꯨꯔꯤ ꯂꯣꯟꯗ ꯇꯝꯅ ꯂꯥꯏꯔꯤꯛ ꯑꯃꯁꯨꯡ ꯇꯦꯡꯕꯥꯡ ꯂꯥꯏꯔꯤꯛ ꯄꯨꯝꯅꯃꯛ ꯐꯪꯍꯟꯕꯒꯤ ꯃꯇꯥꯡꯗ ꯆꯤꯐ ꯃꯤꯅꯤꯁꯇꯔꯒ ꯎꯅꯗꯨꯅ ꯃꯦꯃꯣꯔꯦꯟꯗꯝ ꯑꯃ MSM headquarter president ꯍꯤꯖꯝ ꯔꯣꯁꯟ ꯑꯃꯁꯨꯡ ꯖꯦꯅꯔꯦꯜ ꯁꯦꯀ꯭ꯔꯦꯇꯔꯤ ꯁꯨꯟꯗꯔ ꯈꯨꯃꯟꯅ ꯈꯨꯌꯦꯛ ꯄꯤꯗꯨꯅ ꯄꯤꯁꯤꯟꯈ꯭ꯔꯦ ꯍꯥꯏꯔꯤ꯫ CV Raman ꯏꯟꯗꯤꯌꯥꯒꯤꯇ ꯅꯠꯇꯅ ꯑꯦꯁꯤꯌꯥꯒꯤ ꯑꯍꯥꯟꯕ ꯅꯣꯕꯦꯜ ꯄ꯭ꯔꯥꯏꯖ ꯐꯪꯕ ꯃꯤꯑꯣꯏꯅꯤ, ꯄ꯭ꯔꯣꯐꯦꯁꯔ ꯔꯥꯖꯃꯣꯍꯟ꯫ ꯔꯃꯟ ꯏꯐꯦꯛ ꯄꯨꯊꯣꯛꯈꯤꯕꯒꯤꯗꯃꯛ CV Raman ꯀꯨꯝꯖꯥ 1930ꯗ ꯅꯣꯕꯦꯜ ꯄ꯭ꯔꯥꯏꯖ ꯄꯤꯗꯨꯅ ꯏꯀꯥꯏ ꯈꯨꯝꯅꯈꯤ꯫ ꯃꯍꯥꯛ ꯑꯁꯤ ꯏꯟꯗꯤꯌꯥꯒꯤꯗ ꯅꯠꯇꯅ ꯑꯦꯁꯤꯌꯥꯒꯤ ꯑꯣꯏꯅ ꯏꯍꯥꯟ ꯍꯥꯟꯕ ꯅꯣꯕꯦꯜ ꯄ꯭ꯔꯥꯏꯖ ꯐꯪꯈꯤꯕ ꯃꯤꯑꯣꯏ ꯑꯃꯁꯨꯅꯤ ꯍꯥꯏꯅ ꯙꯅꯃꯟꯖꯨꯔꯤ ꯌꯨꯅꯤꯚꯔꯁꯤꯇꯤꯒꯤ ꯚꯥꯏꯁ ꯆꯥꯟꯁꯦꯂꯔ ꯑꯣꯏꯔꯝꯕ ꯄ꯭ꯔꯣꯐꯦꯁꯔ N ꯔꯥꯖꯃꯣꯍꯟꯅ ꯉꯁꯤ ꯐꯣꯡꯗꯣꯛꯈ꯭ꯔꯦ꯫ ꯋꯥꯐꯝ ꯑꯁꯤ ꯉꯁꯤ ꯈꯥ ꯃꯅꯤꯄꯨꯔ ꯀꯣꯂꯦꯖ ꯀꯛꯆꯤꯡꯒꯤ ꯔꯤꯁꯥꯔꯆ ꯑꯦꯟ ꯗꯤꯕꯂꯞꯃꯦꯟꯠ ꯁꯦꯜ ꯑꯃꯁꯨꯡ ꯏꯟꯇꯔꯅꯦꯜ ꯀ꯭ꯋꯥꯂꯤꯇꯤ ꯏꯟꯁꯨꯔꯦꯟꯁ ꯁꯦꯜ, IQACꯅ ꯁꯤꯟꯗꯨꯅ ꯅꯦꯁꯅꯦꯜ ꯁꯥꯏꯟꯁ ꯗꯦ ꯑꯣꯕꯖꯥꯔꯕꯦꯁꯟ 2026 ꯀꯣꯂꯦꯖ ꯑꯁꯤꯒꯤ ꯃꯜꯇꯤꯄꯔꯄꯁ ꯍꯣꯜꯗ ꯄꯥꯡꯊꯣꯛꯄꯗ ꯑꯊꯣꯏꯕ ꯃꯤꯊꯨꯡ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯑꯣꯕꯖꯥꯔꯕꯦꯁꯟ ꯑꯁꯤꯒꯤ ꯁꯔꯨꯛ ꯑꯃ ꯑꯣꯏꯅ ꯀꯣꯂꯦꯖ ꯑꯁꯤꯒꯤ ꯃꯍꯩꯔꯣꯏꯁꯤꯡꯒꯤ ꯑꯣꯏꯕ ꯁꯥꯏꯟꯁ ꯑꯦꯛꯖꯤꯕꯤꯁꯟ ꯑꯃꯁꯨꯡ ꯀꯣꯂꯦꯖ ꯑꯁꯤꯒꯤ ꯅ꯭ꯌꯨ ꯑꯦꯀꯥꯗꯃꯤꯛ ꯕ꯭ꯂꯣꯛꯇ ꯄꯥꯡꯊꯣꯛꯈꯤ꯫ ꯆꯍꯤꯁꯤꯒꯤ ꯅꯦꯁꯅꯦꯜ ꯁꯥꯏꯟꯁ ꯗꯦ ꯊꯧꯔꯝꯒꯤ ꯊꯤꯝꯗꯤ "ꯋꯤꯃꯟ ꯏꯟ ꯁꯥꯏꯟꯁ, ꯀꯦꯇꯥꯂꯥꯏꯖꯤꯡ ꯕꯤꯛꯁꯤꯠ ꯚꯥꯔꯠ" ꯍꯥꯏꯕꯁꯤꯅꯤ ꯍꯥꯏꯔꯤ꯫ ꯊꯧꯔꯝꯁꯤꯗ DMU ꯌꯨꯅꯤꯚꯔꯁꯤꯇꯤꯒꯤ ꯀꯦꯃꯤꯁꯇ꯭ꯔꯤ ꯗꯤꯄꯥꯔꯠꯃꯦꯟ ꯍꯦꯗ ꯑꯃꯁꯨꯡ IQACꯒꯤ ꯗꯤꯔꯦꯛꯇꯔꯁꯨ ꯑꯣꯏꯔꯤꯕ ꯄ꯭ꯔꯣꯐꯦꯁꯔ R.K. London, ꯀꯣꯂꯦꯖꯁꯤꯒꯤ principal doctor O. ꯔꯨꯗ꯭ꯔꯕꯥꯕꯨ ꯑꯃꯗꯤ ꯀꯣꯂꯦꯖꯁꯤꯒꯤ ꯇꯤꯆꯤꯡ ꯑꯃꯗꯤ ꯅꯟ ꯇꯤꯆꯤꯡ ꯁ꯭ꯇꯥꯐꯁꯤꯡ ꯂꯣꯏꯅꯅ ꯃꯍꯩꯔꯣꯏꯁꯤꯡꯅ ꯁꯔꯨꯛ ꯌꯥꯈꯤ꯫ ꯊꯧꯔꯝꯁꯤꯒꯤ ꯁꯔꯨꯛ ꯑꯃ ꯑꯣꯏꯅ ꯀꯣꯂꯦꯖꯁꯤꯒꯤ ꯃꯍꯩꯔꯣꯏꯁꯤꯡꯒꯤ ꯀ꯭ꯋꯤꯖ ꯀꯝꯄꯤꯇꯤꯁꯟ ꯑꯃꯁꯨ ꯄꯥꯡꯊꯣꯛꯈꯤ꯫ ꯂꯣꯏꯅꯅ ꯊꯧꯔꯝꯁꯤꯒꯤ ꯑꯊꯣꯏꯕ ꯃꯤꯊꯨꯡꯅ ꯁꯥꯏꯟꯁ ꯑꯦꯛꯖꯤꯕꯤꯁꯟꯗ ꯃꯀꯣꯛ ꯃꯊꯪ ꯇꯥꯈ꯭ꯔꯕ ꯃꯍꯩꯔꯣꯏꯁꯤꯡꯗ ꯃꯅꯥ ꯄꯤꯗꯨꯅ ꯄꯨꯛꯅꯤꯡ ꯊꯧꯒꯠꯈꯤ꯫ ꯂꯝꯇꯥ ꯊꯥꯡꯖꯗ ꯌꯨꯝꯒꯤ ꯂꯥꯏꯗ ꯏꯔꯥꯠ ꯊꯧꯅꯤꯁꯤ, ꯂꯩꯀꯥꯏꯒꯤ ꯂꯥꯏꯗ ꯁꯥꯔꯣꯏ ꯈꯥꯡꯁꯤ, ꯄꯟꯊꯧ꯫ ꯃꯩꯇꯩ ꯑꯩꯈꯣꯏꯒꯤ ꯂꯣꯟꯌꯥꯟ ꯌꯥꯎꯗꯕ, ꯂꯥꯏꯌꯦꯠ ꯇꯤꯟꯌꯦꯠꯅꯗꯕ ꯌꯥꯝꯅ ꯁꯦꯡꯕ ꯃꯩꯇꯩ ꯂꯥꯏꯅꯤꯡ ꯈꯣꯟꯊꯣꯛꯂꯣꯟ ꯂꯝꯇꯥꯒꯤ ꯑꯍꯥꯟꯕ ꯊꯥꯡꯖ ꯍꯥꯏꯕꯁꯤ ꯌꯥꯝꯅ ꯃꯔꯨ ꯑꯣꯏꯕ ꯅꯨꯃꯤꯠ ꯑꯃꯅꯤ꯫ ꯃꯔꯝ ꯑꯗꯨꯅ ꯃꯩꯇꯩ ꯑꯩꯈꯣꯏꯒꯤ ꯌꯨꯝ ꯌꯨꯝꯗ ꯍꯩꯔꯥꯡ ꯂꯩꯔꯥꯡ, ꯑꯊꯦꯟ ꯄꯣꯠ ꯀꯨꯝ ꯑꯃꯒꯤ ꯑꯅꯧ ꯑꯄꯦꯠ ꯑꯃꯗꯤ ꯆꯦꯡꯕ ꯍꯩꯗꯨꯅ ꯌꯨꯝꯒꯤ ꯂꯥꯏꯅꯤꯡꯊꯧ ꯁꯥꯒꯩꯒꯤ ꯂꯥꯏꯗ ꯀꯠꯆꯗꯨꯅ ꯏꯔꯥꯠ ꯊꯧꯅꯤ ꯄꯥꯡꯊꯣꯛꯁꯤ꯫ ꯂꯩꯀꯥꯏꯗꯨꯕꯨ ꯀꯣꯜꯂꯤꯕ ꯂꯥꯏꯗ ꯀꯠꯇꯨꯅ ꯁꯔꯣꯏ ꯈꯥꯡꯕ ꯄꯥꯡꯊꯣꯛꯁꯤ ꯍꯥꯏꯅ ꯂꯥꯏ ꯑꯣꯏꯕ ꯄꯟꯊꯧꯅ ꯄꯥꯎꯖꯦꯜꯂꯛꯂꯤ꯫ ꯎꯠꯂꯧ ꯁꯥꯖꯣꯏ ꯄ꯭ꯔꯤ ꯐꯦꯕ꯭ꯔꯤꯀꯦꯇꯦꯗ ꯍꯥꯎꯁꯇ ꯂꯩꯔꯤꯕ IDPꯁꯤꯡꯒꯤ ꯁꯦꯟꯐꯝ DBTꯒꯤ ꯈꯨꯠꯊꯥꯡꯗ ꯌꯦꯟꯊꯣꯛꯈ꯭ꯔꯦ꯫ ꯎꯠꯂꯧ ꯁꯥꯖꯣꯏ ꯄ꯭ꯔꯤ ꯐꯦꯕ꯭ꯔꯤꯀꯦꯇꯦꯗ ꯍꯥꯎꯁꯇ ꯂꯩꯔꯤꯕ IDPꯁꯤꯡꯗ ꯂꯩꯉꯥꯛꯅ ꯗꯥꯏꯔꯦꯛ ꯕꯦꯅꯤꯐꯤꯁꯔꯤ ꯇ꯭ꯔꯥꯟꯁꯐꯔ, DBTꯒꯤ ꯈꯨꯠꯊꯥꯡꯗ IDPꯁꯤꯡꯗ ꯄꯤꯕ ꯁꯦꯟꯐꯝ ꯉꯔꯥꯡ ꯌꯦꯟꯊꯣꯛꯈ꯭ꯔꯦ꯫ IDPꯁꯤꯡꯗ ꯁꯦꯟ ꯌꯦꯟꯊꯣꯛꯄꯒꯤ ꯊꯧꯔꯝꯁꯤꯗ ꯅꯝꯕꯣꯜ ACꯒꯤ MLA ꯊꯧꯅꯥꯎꯖꯝ ꯕꯁꯟꯇ ꯀꯨꯃꯥꯔ, ASDC ꯅꯝꯕꯣꯜꯒꯤ Th. ꯁꯝꯚꯨꯅꯥꯊ, BJP ꯅꯝꯕꯣꯜ ꯃꯟꯗꯜꯒꯤ ꯄ꯭ꯔꯁꯤꯗꯦꯟꯠ ꯑꯍꯣꯡꯁꯥꯡꯕꯝ ꯖꯤꯇꯦꯟ, ZEO ꯑꯣꯏꯔꯝꯕ N. ꯆꯤꯡꯈꯩ ꯑꯃꯁꯨꯡ ꯂꯩꯉꯥꯛꯀꯤ ꯃꯀꯣꯛ ꯊꯣꯡꯕ ꯑꯣꯐꯤꯁꯔ ꯀꯌꯥꯁꯨ ꯁꯔꯨꯛ ꯌꯥꯈꯤ꯫ MLA Basanta ꯀꯨꯃꯥꯔꯅ IDPꯁꯤꯡꯒꯤ ꯋꯥꯀꯠꯁꯤꯡ ꯇꯥꯕꯒ ꯂꯣꯏꯅꯅ IDP ꯏꯃꯨꯡ ꯈꯨꯗꯤꯡꯗ ꯂꯨꯄꯥ 20,000 20,000ꯒꯤ ꯗꯃꯤ ꯆꯦꯛꯁꯤꯡ ꯌꯦꯟꯊꯣꯛꯈꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫